ꯀꯕꯤ ꯑꯃꯒꯤ ꯑꯩꯈꯣꯏꯒꯤ ꯋꯥꯔꯦꯡ ꯑꯃ, ꯁꯩꯔꯦꯡ ꯑꯃ ꯏꯕ ꯍꯥꯏꯕꯁꯤ ꯍꯦꯛꯇ ꯌꯥꯗꯦ꯫ ꯀꯔꯤꯒꯨꯝꯕ ꯑꯉꯥꯡ ꯑꯗꯨꯒꯤ ꯃꯥꯒꯤ ꯄ꯭ꯔꯣꯇꯤꯚꯥ, ꯃꯥꯅ ꯄꯣꯛꯄꯗꯒꯤ ꯌꯥꯎꯖꯔꯛꯄ ꯀꯔꯤꯒꯨꯝꯕ ꯈꯔ ꯂꯩꯇ꯭ꯔꯒꯗꯤ, ꯃꯗꯨ ꯑꯣꯏꯊꯣꯛꯇꯦ꯫ ꯑꯩꯈꯣꯏ ꯁ꯭ꯀꯨꯜꯗ ꯑꯉꯥꯡ 150ꯃꯨꯛꯅꯤ ꯂꯩꯔꯤꯁꯦ, ꯃꯁꯤꯒ ꯑꯉꯥꯡ 17ꯇꯅꯤ ꯊꯣꯛꯂꯛꯏꯕ꯫ ꯍꯥꯏꯗꯤ ꯑꯉꯥꯡ 150ꯗꯨꯒꯤ ꯃꯅꯨꯡꯗ ꯑꯗꯨꯒꯤ ꯄ꯭ꯔꯣꯇꯤꯚꯥꯗꯣ ꯂꯩꯇꯦꯕ꯫ ꯑꯗꯣ ꯂꯩꯔꯤꯕ 17ꯁꯦ ꯃꯈꯣꯏꯗꯣ ꯃꯈꯣꯏꯒꯤ ꯄ꯭ꯔꯣꯇꯤꯚꯥ ꯑꯃ ꯂꯩꯕꯗꯒꯤ ꯑꯣꯏꯔꯛꯄꯅꯦ ꯍꯥꯏꯕꯁꯤ ꯑꯩ ꯍꯥꯏꯅꯤꯡꯉꯤ꯫ ꯌꯥꯝꯅꯁꯨ ꯐꯖꯩ꯫ ꯑꯗꯨꯒ ꯃꯣꯏ ꯉꯁꯥꯏꯒꯤ ꯀꯣꯛꯁꯦ ꯅꯧꯔꯤꯕꯅꯤꯅ ꯁꯩꯔꯦꯡ ꯈꯨꯗꯤꯡꯃꯛ ꯌꯥꯝ ꯁꯥꯡ ꯁꯥꯡꯅ ꯏꯕ ꯉꯝꯗꯦ ꯃꯣꯏ꯫ ꯍꯥꯏꯗꯤ ꯈꯖꯤꯛ ꯈꯖꯤꯛꯇ ꯂꯣꯏꯁꯤꯜꯂꯦꯕ꯫ ꯑꯩꯈꯣꯏ ꯁ꯭ꯀꯨꯜꯁꯨ ꯑꯇꯦꯟ ꯑꯇꯦꯟꯕ ꯑꯉꯥꯡꯁꯤꯡ ꯌꯥꯎꯔꯦ, ꯑꯗꯨꯏꯁꯨ ꯌꯥꯝ ꯐꯖꯩ, ꯇꯥꯕꯗ ꯅꯨꯡꯉꯥꯏ꯫ ꯑꯗꯣ ꯑꯃꯔꯣꯝꯗ ꯁꯩꯔꯦꯡ ꯏꯔꯦ, ꯋꯥꯔꯦꯡ ꯏꯔꯦ ꯍꯥꯏꯗꯅ ꯃꯤꯒꯤ ꯀꯣꯄꯤ ꯇꯧꯔꯒ, ꯀꯅꯥꯒꯨꯝꯕ ꯑꯩꯒꯤ ꯏꯆꯦ ꯈꯪꯗꯦ, ꯑꯩꯒꯤ ꯏꯕꯨꯡ ꯈꯪꯗꯦ, ꯏꯔꯒ ꯂꯥꯏꯔꯤꯛ ꯑꯃ ꯐꯣꯡꯕꯁꯤꯒ ꯌꯥꯎꯍꯟꯕꯗꯤ ꯃꯗꯨ ꯐꯠꯇꯦ꯫ ꯅꯁꯥꯒꯤ ꯄ꯭ꯔꯣꯇꯤꯚꯥ, ꯅꯪꯒꯤ ꯀꯣꯛꯇ ꯊꯣꯔꯛꯏꯕ ꯋꯥꯐꯝꯗꯨꯃꯛ ꯁꯩꯔꯦꯡ ꯅꯠꯇ꯭ꯔꯒ ꯋꯥꯔꯦꯡ ꯑꯣꯏꯅ ꯐꯣꯡꯗꯣꯛꯄꯗꯣ ꯈ꯭ꯋꯥꯏꯗꯒꯤ ꯐꯕꯅꯦꯅ ꯈꯜꯂꯤ꯫ ꯑꯗꯣ ꯑꯗꯨꯃꯥꯏꯅꯗꯤ ꯇꯧꯔꯝꯒꯅꯤ ꯊꯥꯖꯗꯦ꯫ ꯑꯇꯣꯞꯄ ꯁ꯭ꯀꯨꯜꯗꯒꯤ ꯂꯥꯛꯏꯕ ꯑꯉꯥꯡꯁꯤꯡꯁꯨ ꯌꯥꯝ ꯐꯖ ꯐꯖꯅ ꯃꯥꯒꯤ ꯁꯩꯔꯦꯡꯁꯤꯗ ꯄꯥꯈꯤꯕꯅꯤꯅ ꯃꯤꯅ ꯏꯕꯗꯤ ꯑꯣꯏꯔꯝꯒꯅꯤ ꯊꯥꯖꯗꯦ꯫ ꯃꯁꯥ ꯃꯁꯥꯒꯤ ꯄ꯭ꯔꯣꯇꯤꯚꯥꯅꯅꯤ꯫ ꯑꯗꯣ ꯂꯥꯏꯔꯤꯛ ꯑꯃ ꯐꯣꯡꯕꯗ ꯁꯥꯊꯤꯅ ꯃꯇꯝ ꯆꯪꯉꯤ꯫ ꯑꯁꯤ ꯊꯥ 5-6 ꯁꯨꯔꯕꯅꯤ ꯁꯤꯒꯤ ꯁꯩꯔꯦꯡꯁꯦ ꯐꯣꯡꯉꯛꯈꯤꯕꯁꯦ ꯁ꯭ꯀꯨꯜꯗꯒꯤ꯫ ꯂꯥꯏꯔꯤꯛ ꯑꯃ ꯐꯣꯡꯕꯗ ꯃꯤ ꯃꯌꯥꯝꯁꯨ ꯃꯊꯧ ꯇꯥꯏ꯫ ꯑꯣꯖꯥꯁꯤꯡꯁꯦ ꯑꯩꯈꯣꯏꯒꯤ ꯄꯔꯤꯁꯠꯀꯤ ꯑꯣꯖꯥꯁꯤꯡꯁꯤꯅ ꯀꯣꯏꯆꯦꯟ ꯆꯦꯟꯗꯅ ꯁ꯭ꯀꯨꯜ ꯄꯨꯝꯅꯃꯛꯇꯒꯤ ꯀꯣꯄꯤꯁꯤꯡꯗꯣ ꯀꯂꯦꯛꯁꯟ ꯇꯧꯔꯒ, ꯃꯗꯨꯒꯁꯨ ꯈꯨꯏ ꯐꯖꯕꯁꯨ ꯌꯥꯎꯏ, ꯈꯨꯏ ꯊꯤꯕꯁꯨ ꯌꯥꯎꯏ꯫ ꯃꯗꯨꯒꯤꯗꯣ ꯀꯂꯦꯛꯁꯟ ꯇꯧꯔꯒ ꯑꯃꯃꯝꯇ ꯑꯃꯃꯝꯇ ꯄꯥꯔꯒ ꯗꯥꯔꯤ ꯀꯣꯃꯥ ꯃꯁꯛ ꯅꯥꯏꯍꯜꯂꯒ ꯃꯗꯨꯒꯤꯗꯣ ꯑꯩꯈꯣꯏ ꯂꯥꯏꯔꯤꯛ ꯑꯣꯏꯅ ꯐꯣꯡꯗꯣꯛꯑꯒ ꯑꯩꯈꯣꯏ ꯄꯥꯕ ꯉꯝꯃꯤꯅꯦꯕ꯫ ꯑꯗꯨꯒꯤ ꯃꯥꯒꯤ ꯏꯗꯤꯇꯔ ꯑꯃ ꯌꯥꯎꯗ꯭ꯔꯒꯗꯤ, ꯏꯗꯤꯠ ꯇꯧꯅꯕ ꯃꯤ ꯑꯃ ꯂꯩꯇ꯭ꯔꯒꯗꯤ ꯅꯪꯅ ꯏꯔꯤꯕ ꯁꯩꯔꯦꯡ ꯅꯠꯇ꯭ꯔꯒ ꯋꯥꯔꯦꯡꯗꯣ ꯄꯥꯕꯗ ꯃꯔꯣꯟ ꯊꯣꯛꯑꯦꯕ꯫ ꯃꯔꯣꯟ ꯊꯣꯛꯏꯗꯣ ꯅꯣꯏꯅ ꯏꯈꯤꯕꯇꯅꯤ꯫ ꯁꯦꯝꯖꯤꯟ ꯁꯥꯖꯤꯟꯕ, ꯕꯦꯔꯥ ꯈꯥꯕꯗꯤ ꯍꯥꯏꯔꯤꯕ ꯑꯣꯖꯥꯁꯤꯡꯅꯤ꯫ ꯑꯣꯖꯥꯁꯤꯡꯒꯤꯗꯃꯛꯇ ꯑꯍꯧꯕ ꯈꯨꯕꯥꯛ ꯑꯃꯇꯪ ꯃꯌꯥꯝ꯫ Thank you. ꯂꯣꯏꯅꯅ ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯠ ꯑꯁꯥꯝꯁꯦ ꯑꯩꯈꯣꯏꯅ ꯅꯍꯥ ꯑꯣꯏꯔꯤꯉꯩꯗꯒꯤ ꯇꯥꯕ ꯐꯪꯉꯤ ꯀꯣ꯫ ꯑꯩꯈꯣꯏꯒꯤ ꯃꯩꯇꯩꯗꯁꯨ ꯁꯥꯍꯤꯇ꯭ꯌ ꯄꯔꯤꯁꯠ ꯑꯃ ꯂꯩꯌꯦꯅ꯫ ꯃꯁꯤ ꯑꯩꯈꯣꯏꯒꯤ ꯖꯥꯇꯤ ꯈꯨꯗꯤꯡꯃꯛꯇ ꯂꯣꯏꯅ ꯂꯩ, ꯃꯩꯇꯩꯗ ꯅꯠꯇꯦ, ꯑꯇꯣꯞꯄ ꯕꯣꯔꯣ, ꯕꯦꯡꯒꯣꯂꯤ ꯃꯌꯥꯝꯗ ꯂꯩ꯫ ꯑꯗ ꯑꯩꯈꯣꯏꯅ ꯅꯍꯥ ꯑꯣꯏꯔꯤꯉꯩ ꯃꯇꯝꯗ ꯑꯁꯤ ꯂꯩ ꯍꯥꯏꯅꯤ ꯇꯥꯔꯒ ꯃꯈꯣꯏꯒꯤ ꯑꯦꯛꯇꯤꯚꯤꯇꯤ ꯑꯝꯇ ꯂꯩꯇꯦꯕ, ꯑꯃꯐꯥꯎ ꯂꯩꯇꯦ꯫ ꯃꯅꯤꯄꯨꯔꯤ ꯁꯥꯍꯤꯇ꯭ꯌ ꯄꯔꯤꯁꯠ ꯂꯩꯗꯤ ꯃꯃꯤꯡ ꯇꯥꯏ, ꯑꯗꯨꯒ ꯊꯣꯔꯛꯇꯅ ꯁꯨꯃꯥꯏꯅ ꯇꯧꯕꯁꯦ ꯍꯧꯖꯤꯛ ꯑꯅꯧꯕ ꯁꯦꯝꯃꯤꯕ ꯕꯣꯗꯤ ꯁꯤꯅ ꯃꯥ ꯑꯦꯛꯇꯤꯚꯤꯇꯤꯁꯦ ꯎꯠꯄ꯭ꯔꯥ ꯍꯥꯏꯅ ꯑꯩꯒꯤ ꯋꯥꯈꯜꯗ ꯈꯜꯂꯤ꯫ ꯑꯗꯣ ꯎꯠꯁꯨ ꯎꯠꯂꯤ꯫ ꯑꯁꯨꯃꯥꯏꯅ ꯑꯩꯈꯣꯏꯒꯤ ꯍꯧꯖꯤꯛ ꯍꯧꯖꯤꯛ ꯃꯅꯤꯄꯨꯔꯤ ꯃꯤꯗꯤꯌꯝꯗ ꯂꯩꯔꯤꯕ, ꯑꯩ ꯋꯥꯐꯝꯗ ꯊꯥꯡꯒꯠꯆꯕꯅꯤ, ꯃꯅꯤꯄꯨꯔꯤ ꯁꯥꯍꯤꯇ꯭ꯌ ꯄꯔꯤꯁꯠꯇ ꯍꯧꯖꯤꯛ ꯍꯧꯖꯤꯛ ꯑꯩꯈꯣꯏꯒꯤ ꯃꯅꯤꯄꯨꯔꯤ ꯃꯤꯗꯤꯌꯝꯗ ꯂꯩꯔꯤꯕ ꯑꯉꯥꯡꯁꯤꯡꯁꯦ, ꯑꯩꯈꯣꯏꯒꯤ ꯀ꯭ꯂꯥꯁ, ꯁꯦꯀꯦꯟꯗꯔꯤ ꯂꯦꯚꯦꯜꯒꯤ ꯅꯠꯇꯦ, ꯁꯦꯀꯦꯟꯗꯔꯤ ꯂꯦꯚꯦꯜꯗꯤ ꯑꯗꯨꯝ ꯌꯥꯔꯦ, ꯑꯗꯨꯒ ꯀ꯭ꯂꯥꯁ ꯑꯩꯈꯣꯏꯒꯤ 6, 7, 8ꯀꯤ ꯑꯌꯥꯝꯕ ꯂꯥꯏꯔꯤꯛꯁꯤꯡ ꯍꯧꯖꯤꯛꯁꯨ ꯐꯪꯗꯕ ꯌꯥꯎꯔꯤ꯫ ꯑꯩꯈꯣꯏ ꯁ꯭ꯀꯨꯜꯗꯁꯨ ꯑꯉꯥꯡ ꯀꯩꯁꯨ ꯌꯥꯝ ꯅꯠꯇꯦ, ꯑꯉꯥꯡ 25ꯇꯅꯤ ꯀ꯭ꯂꯥꯁ 6ꯇ ꯂꯩꯔꯤꯕ꯫ ꯑꯗꯣ ꯍꯥꯏꯔꯤꯕ ꯑꯉꯥꯡ 25ꯁꯤꯒꯤ ꯂꯥꯏꯔꯤꯛꯁꯦ ꯑꯩꯈꯣꯏ ꯁꯨꯅ ꯐꯪꯗ꯭ꯔꯤ꯫ ꯑꯩꯅ ꯕ꯭ꯂꯣꯛ ꯑꯣꯐꯤꯁꯇ ꯆꯠꯂꯦ, ꯕ꯭ꯂꯣꯛ ꯑꯣꯐꯤꯁꯀꯤ ꯑꯣꯐꯤꯁꯥꯔꯒ ꯎꯅꯗꯅ ꯑꯩꯅ ꯋꯥꯔꯤ ꯋꯥꯇꯥꯏ ꯁꯥꯟꯅꯔꯦ꯫ ꯁꯥꯟꯅꯔ ꯃꯥꯁꯨ ꯐꯣꯟ ꯊꯥꯡꯒꯠꯇꯅ, ꯐꯣꯟ ꯄꯥꯏꯗꯅ ꯅꯔꯁꯤꯡꯄꯨꯔ ꯕ꯭ꯂꯣꯛ, ꯂꯈꯤꯄꯨꯔ ꯕ꯭ꯂꯣꯛ, ꯔꯥꯖꯥ ꯕꯖꯥꯔ ꯕ꯭ꯂꯣꯛ, ꯍꯩꯂꯥꯀꯥꯟꯗꯤ ꯕ꯭ꯂꯣꯛ, ꯕ꯭ꯂꯣꯛ ꯃꯌꯥꯝꯒꯤ ꯑꯣꯐꯤꯁꯥꯔꯒ ꯋꯥꯔꯤ ꯑꯩ ꯃꯥꯡꯗ ꯁꯥꯟꯅꯔꯤꯃꯤ꯫ ꯁꯥꯟꯅꯔꯒ ꯃꯅꯤꯄꯨꯔꯤ ꯃꯤꯗꯤꯌꯝꯒꯤ ꯂꯥꯏꯔꯤꯛ ꯂꯩꯕ꯭ꯔꯥ ꯂꯩꯕ꯭ꯔꯥ ꯍꯪꯉꯒ ꯔꯥꯖꯥ ꯕꯖꯥꯔ ꯕ꯭ꯂꯣꯛꯇꯒꯤ ꯂꯥꯏꯔꯤꯛ ꯈꯔ ꯐꯪꯉꯦ ꯑꯩꯈꯣꯏ꯫ ꯑꯗ ꯃꯥꯅ ꯔꯤꯀꯣꯃꯦꯟ ꯇꯧꯔꯒ ꯑꯩꯈꯣꯏ ꯆꯦꯗꯣ ꯄꯨꯔꯒ ꯆꯠꯂꯨꯔꯒ ꯂꯥꯏꯔꯤꯛ ꯈꯔ ꯄꯨꯔꯛꯑꯦ꯫ ꯑꯗꯨꯁꯨ ꯁꯨꯗ꯭ꯔꯤ꯫ ꯍꯟꯗꯛꯁꯨ ꯉꯔꯥꯡ ꯅꯍꯥꯟ ꯕ꯭ꯂꯣꯛꯇꯒꯤ ꯑꯅꯧꯕ ꯂꯥꯛꯑꯦꯅ ꯄꯤ꯫ ꯑꯗꯣ ꯑꯗꯨꯁꯨ ꯁꯨꯗ꯭ꯔꯤ꯫ ꯑꯗꯨꯅ ꯑꯁꯤꯅ ꯀꯃꯥꯏꯅ ꯇꯧꯕ ꯑꯁꯤ ꯑꯩꯈꯣꯏ ꯁꯥꯍꯤꯇ꯭ꯌ ꯄꯔꯤꯁꯣꯗ ꯃꯁꯤ ꯈꯟꯐꯝ ꯊꯣꯛꯑꯦ꯫ ꯍꯥꯏꯗꯤ ꯁꯥꯍꯤꯇ꯭ꯌ ꯄꯔꯤꯁꯣꯗꯇꯤ ꯑꯩꯈꯣꯏ ꯂꯥꯏꯔꯤꯛꯀꯤꯗꯃꯛꯇꯅꯤꯅ꯫ ꯑꯗꯣ ꯃꯁꯤ ꯒꯧꯍꯥꯇꯤꯗ ꯂꯩꯔꯤꯕ ꯃꯔꯨ ꯃꯀꯣꯛ ꯑꯣꯏꯕꯁꯤꯡꯒ ꯑꯝꯇ ꯇꯥꯟꯅꯔꯒ ꯃꯅꯤꯄꯨꯔꯤꯒꯤ ꯏꯗꯤꯁꯟꯁꯦ ꯑꯝꯇꯪ ꯃꯔꯥꯡ ꯀꯥꯏꯅ ꯐꯣꯡꯍꯜꯂꯒ, ꯂꯥꯏꯔꯤꯛ ꯌꯥꯎꯗ꯭ꯔꯗꯤ ꯀꯃꯥꯏꯅ ꯂꯥꯏꯔꯤꯛ ꯇꯥꯛꯇꯣꯏꯅꯣ? ꯑꯩꯈꯣꯏꯒꯤ ꯁꯣꯁꯤꯌꯦꯜ, ꯀ꯭ꯂꯥꯁ 7ꯒꯤ ꯁꯣꯁꯤꯌꯦꯜꯁꯦ ꯅꯧꯅ ꯍꯣꯡꯕꯅꯤ, ꯄꯨꯔꯥ ꯑꯅꯧꯕ ꯍꯣꯡꯕꯅꯤ꯫ ꯑꯗꯨ ꯑꯩꯈꯣꯏ ꯁ꯭ꯀꯨꯜꯗ ꯂꯥꯏꯔꯤꯛꯇꯣ ꯐꯪꯗꯕꯅꯤꯅ ꯍꯥꯟꯅꯒꯤꯗꯣ ꯇꯝꯅ ꯑꯗꯨꯝ ꯂꯩꯔꯦꯕ꯫ ꯑꯗꯣ ꯉꯔꯥꯡ ꯅꯍꯥꯟ ꯈꯔ ꯄꯨꯔꯛꯑꯦ, ꯑꯗꯨꯁꯨ ꯁꯨꯗ꯭ꯔꯤ꯫ ꯁꯨꯃꯥꯏꯅ ꯁꯤꯒꯨꯝꯕ ꯑꯋꯥꯠꯄ ꯈꯔꯁꯦ ꯑꯩꯅ ꯔꯤꯀ꯭ꯋꯦꯁ ꯇꯧꯖꯔꯤ, ꯃꯅꯤꯄꯨꯔꯤ ꯁꯥꯍꯤꯇ꯭ꯌ ꯄꯔꯤꯁꯠꯇ ꯁꯤꯒꯨꯝꯕ ꯑꯋꯥꯠꯄ ꯈꯔꯁꯦ ꯑꯝꯇꯪ ꯃꯦꯟꯁꯤꯟꯕꯤꯔꯗꯤ ꯑꯃꯨꯛ ꯍꯦꯟꯅ ꯐꯒꯗ꯭ꯔꯥ ꯍꯥꯏꯅ ꯈꯜꯂꯤ꯫ ꯍꯥꯏꯗꯤ ꯂꯩꯔꯤꯕ ꯃꯅꯤꯄꯨꯔꯤ ꯁ꯭ꯀꯨꯜꯁꯤꯡꯁꯦ ꯌꯥꯝꯅꯁꯨ ꯂꯤꯛꯆꯕ, ꯑꯉꯥꯡꯁꯨ ꯂꯩꯖꯗ꯭ꯔꯕ, ꯂꯤꯛꯈ꯭ꯔꯕꯁꯤꯗ ꯑꯃꯨꯛꯁꯨ ꯂꯥꯏꯔꯤꯛꯇꯨ ꯐꯪꯗꯕ ꯇꯥꯔꯒꯗꯤ ꯑꯩꯈꯣꯏꯒꯤ ꯇꯨꯡꯒꯤ ꯄꯨꯟꯁꯤꯗ ꯀꯔꯤ ꯑꯣꯏꯒꯅꯤ ꯍꯥꯏꯕꯁꯤ ꯑꯝꯇꯪ ꯁꯥꯍꯤꯇ꯭ꯌ ꯄꯔꯤꯁꯠꯅ ꯈꯟꯅꯕꯤꯔꯦ ꯍꯥꯏꯔꯒ ꯃꯔꯨ ꯃꯀꯣꯛ ꯑꯣꯏꯕꯁꯤꯡꯅ ꯑꯝꯇꯪ ꯄꯥꯎꯆꯦ ꯌꯧꯍꯟꯕꯤꯌꯨ ꯍꯥꯏꯕ ꯋꯥꯐꯝꯁꯦ ꯊꯝꯖꯔꯒ ꯃꯇꯥꯡ ꯑꯁꯤꯗ ꯂꯣꯏꯁꯤꯟꯖꯔꯦ꯫ Thank you.